ꯑꯩꯒꯤꯅ ꯄꯥꯎ ꯃꯌꯥꯝꯒꯤꯅ ꯁꯔ ꯏꯁ ꯀꯩꯅꯣ ꯈꯨꯀꯧꯁꯤꯗꯤ ꯑꯩꯅ ꯂꯩꯁꯦ ꯈꯔ ꯀꯣꯟꯁꯟꯗ꯭ꯔꯗꯤ ꯅꯪꯒꯤ ꯁꯥꯇ꯭ꯔ ꯑꯐꯥꯎꯕꯤꯁꯤꯡꯗꯨꯅ ꯃꯨꯟꯈꯤꯗꯣꯏꯕ ꯈꯪꯉꯦꯗꯅ ꯉꯔꯥꯡꯗꯁꯨ ꯑꯣꯖꯥꯗꯕꯨ ꯄꯣꯝꯂꯝꯕ ꯂꯩꯔꯥꯡꯁꯨ ꯁꯠꯀꯥꯏꯔꯦ ꯀꯥꯏꯅ ꯅꯪꯒꯤ ꯁꯥꯇ꯭ꯔ ꯑꯉꯥꯡ ꯈꯠꯄꯤꯗꯨꯅ ꯂꯩ ꯆꯥꯏꯕꯩ ꯃꯑꯣꯡꯒ ꯇꯧꯈ꯭ꯔꯤꯗꯣ ꯑꯩ ꯀꯦꯃꯦꯔꯥ ꯔꯦꯀꯣꯔꯗ ꯇꯧꯔꯤꯕꯅꯤ ꯅꯪꯅꯁꯨ ꯊꯥꯔꯛꯏ ꯅꯠꯇ꯭ꯔꯥ ꯑꯁ ꯏꯕꯦꯝꯃ ꯅꯪꯁꯤꯗꯤꯕꯀꯣ ꯃꯤ ꯏꯆꯝ ꯆꯝꯅ ꯇꯧꯕ ꯑꯣꯏꯔꯝꯒꯅꯤ ꯑꯩꯗꯤ ꯏꯆꯟꯗꯧꯅ ꯂꯣꯏ ꯈꯜꯂꯤ ꯈꯪꯉꯕ ꯋꯥꯈꯜ ꯌꯥꯝ ꯍꯦꯟꯖꯟꯅ ꯈꯟꯖꯜꯂꯛꯀꯅꯨ ꯑꯦ ꯑꯣ ꯑꯩꯈꯣꯏꯁꯨ ꯑꯣꯖꯥ ꯄꯥꯈꯪꯗ ꯌꯥꯝ ꯉꯥꯎꯔꯛꯑꯦ ꯈꯪꯉꯤꯗꯅ ꯅꯕꯥꯅꯤ ꯏꯔꯥꯡ ꯇꯧꯅꯕꯗꯣ ꯑꯩ ꯈꯪꯗꯕ ꯅꯤꯡꯕ꯭ꯔꯣ ꯀꯩꯅꯣꯅꯦ ꯃꯁꯤ ꯅꯨꯄꯤꯁꯤꯕꯣ ꯁꯣꯅꯣꯒ ꯆꯨꯕ꯭ꯔꯣ ꯅꯪꯕꯣ ꯁꯣꯛ ꯄꯂꯥꯡ ꯂꯥꯡꯉꯤꯗꯨꯕꯣ ꯂꯥꯡꯕ ꯅꯠꯇꯦ ꯅꯪꯅ ꯇꯧꯕꯗꯣ ꯍꯥꯏꯕꯅꯤ ꯉꯁꯤ ꯅꯨꯄꯥꯁꯤ ꯉꯁꯤꯅꯦ ꯍꯦ ꯅꯪ ꯌꯨꯝ ꯁꯥꯕ ꯁꯥꯗꯕ ꯈꯪꯗꯦ ꯅꯪ ꯉꯁꯤ ꯑꯩ ꯆꯦꯟꯗꯕ ꯌꯥꯔꯣꯏ ꯍꯦ ꯌꯥꯝ ꯇꯥꯡꯈꯤꯗꯦꯀꯣ ꯀꯥꯟꯅ ꯌꯥꯝ ꯉꯥꯡꯉꯛꯀꯅꯨ ꯑꯣ ꯑꯗꯨ ꯑꯣꯏꯔꯗꯤ ꯅꯪꯅ ꯆꯦꯟ ꯉꯝꯗ꯭ꯔꯕꯅꯤꯅ ꯑꯩꯅ ꯑꯣꯏꯅ ꯆꯦꯟ ꯇꯥꯕꯅꯤꯅ ꯍꯣꯏ ꯀꯥꯟꯅ ꯇꯧ ꯊꯥꯗꯣꯛꯑꯣ ꯍꯥꯏꯔꯒ ꯊꯥꯗꯣꯛꯑꯣꯗꯤ ꯆꯤꯡꯒꯗꯧꯅꯤ ꯍꯣꯏ 이마 까이는 떠오르지 뭐 이봐 이마 아이 나 먹는 비는 시인도래 야 또 갈루러 이마 ꯆꯦꯟꯕ ꯍꯥꯏꯗꯤ ꯍꯥ ꯅꯪꯅ ꯏꯔꯥꯡ ꯇꯧ ꯂꯩꯔꯒ ꯑꯩꯅ ꯁꯨꯝ ꯌꯥ ꯂꯩꯒꯗ꯭ꯔꯣ 이마 아이 나 먹는 비는 시인도래 이마 아이 하이독 올라가니 이마 또 갈루러 이마